ꯃꯌꯥꯝꯒꯤ ꯃꯐꯝꯗ DK ꯃꯅꯤꯄꯨꯔꯅ ꯌꯥꯏꯐꯕꯒꯤ ꯊꯔꯣ ꯊꯝꯕꯥꯜ ꯍꯥꯏꯔꯤꯕ ꯋꯥꯔꯤ ꯑꯁꯤ ꯄꯨꯗꯨꯅ ꯂꯥꯛꯆꯔꯤ ꯂꯤꯖꯒꯗꯧꯔꯤꯕ ꯋꯥꯔꯤ ꯑꯁꯤ ꯑꯄꯤꯛꯄ ꯈꯨꯡꯒꯪ ꯑꯃꯒꯤ ꯋꯥꯔꯤꯅꯤ ꯈꯨꯡꯒꯪ ꯑꯗꯨꯗ ꯃꯉꯥꯎ ꯊꯤꯕꯤ ꯂꯥꯏꯔꯤꯛꯀꯤ ꯃꯉꯥꯟ ꯎꯖꯍꯧꯗ꯭ꯔꯕꯤ ꯃꯤꯒꯤ ꯃꯄꯣꯠ ꯃꯆꯩ ꯍꯥꯏꯕꯗꯤ ꯍꯩꯔꯥꯅ ꯆꯤꯡꯕ ꯍꯨꯔꯥꯜꯂꯒ ꯃꯇꯝ ꯂꯦꯜꯂꯒ ꯂꯩꯕ ꯑꯀꯦ ꯑꯃꯧꯒꯤ ꯃꯉꯥꯜ ꯑꯃꯠꯇ ꯐꯪꯗ꯭ꯔꯕ ꯅꯨꯄꯤ ꯑꯅꯤꯒꯤ ꯋꯥꯔꯤꯅꯤ ꯂꯩꯁꯥꯕꯤ ꯑꯅꯤꯗꯨꯒꯤ ꯃꯃꯤꯡꯅ ꯑꯃꯅ ꯊꯔꯣ ꯑꯃꯅ ꯊꯝꯕꯥꯜ ꯊꯝꯕꯥꯜꯗꯤ ꯃꯥꯡꯒꯣꯟꯗ ꯐꯝꯃꯒ ꯎꯪꯗꯨꯅ ꯋꯥꯈꯜ ꯃꯆꯥ ꯃꯆꯥ ꯈꯜꯂꯒ ꯂꯩ ꯂꯩꯀꯥꯏꯁꯤꯗꯕꯨ ꯀꯅꯥ ꯀꯅꯥꯒꯤ ꯆꯥꯕ ꯌꯥꯕ ꯄꯣꯠꯆꯩ ꯄꯥꯜꯂꯤꯒꯦ ꯇꯧꯔꯤꯁꯤꯕꯣ ꯑꯁ ꯂꯩꯀꯥꯏꯁꯤꯁꯨꯕ ꯊꯔꯣꯏꯕꯅꯤꯅ ꯍꯨꯔꯥꯟꯕꯗ ꯂꯩꯁꯤꯜꯂꯛꯇ꯭ꯔꯕꯅꯦ ꯇꯧꯔꯤꯁꯦ ꯁꯨꯃꯥꯡꯗ ꯄꯌꯥ ꯁꯤꯔꯕ ꯃꯄꯥꯗꯨꯅ ꯃꯆꯥꯅꯨꯄꯤꯒꯤ ꯃꯇꯧꯗꯨ ꯎꯕꯗ ꯁꯣꯟꯖꯩ ꯍꯩꯃ ꯍꯩꯃ ꯀꯔꯤꯅꯣꯅꯦ ꯈꯣꯏꯕꯤ ꯑꯃꯅ ꯇꯧꯔꯤꯕꯁꯤꯕꯣ ꯃꯥꯡꯂꯦꯗꯅ ꯊꯝꯕꯧ ꯑꯩꯅ ꯍꯦꯛ ꯄꯣꯛꯆꯕ ꯏꯆꯥ ꯑꯅꯤꯈꯛ ꯑꯁꯤꯗꯤ ꯁꯥ ꯃꯔꯛ ꯉꯥ ꯃꯔꯛ ꯍꯥꯏꯕꯗꯣ ꯍꯦꯛ ꯇꯥꯔꯒ ꯇꯣꯛꯑꯦꯗ ꯃꯃꯥꯡ ꯃꯄꯣꯛꯇ ꯑꯩꯅ ꯀꯔꯤ ꯄꯥꯞ ꯂꯪꯖꯔꯨꯕꯒꯤ ꯀꯔꯝꯕꯅꯣ ꯇꯧꯔꯤꯕꯁꯤꯕꯣ ꯃꯆꯥꯅꯨꯄꯤ ꯑꯗꯨꯗ ꯀꯧꯔꯛꯏ ꯏꯄꯥꯒꯤ 이베마 ꯊꯝꯕꯥꯜ ꯇꯥꯃꯟꯗ꯭ꯔꯕꯗꯨꯗ ꯍꯥꯏ 이베마 ꯊꯝꯕꯥꯜ ꯄꯥꯕꯥ ꯀꯔꯤꯅꯣ ꯇꯞꯅ ꯀꯧꯔꯁꯨ ꯌꯥꯕꯗꯨꯕꯨ ꯈꯪꯂꯥꯎ ꯍꯦꯛ ꯂꯥꯎꯔꯛꯑꯦ ꯀꯩꯗꯧꯔꯒꯦ ꯄꯥꯕꯥ ꯃꯄꯥꯗꯨꯅ ꯍꯥꯏꯔꯛꯏ ꯌꯦꯡꯉꯣꯏ ꯅꯨꯄꯤ ꯃꯆꯥ ꯑꯃ ꯑꯣꯏꯕꯒꯤ ꯏꯁꯤꯡ ꯁꯅꯥꯄꯨꯜ ꯑꯃꯠꯇꯁꯨ ꯂꯧꯈꯠꯂꯒ ꯊꯝꯃꯨ ꯅꯄꯥꯞꯇꯨ ꯀꯣꯛꯄ꯭ꯔꯥ ꯌꯦꯡꯒꯦꯅꯦ ꯍꯦ ꯑꯗꯨꯗꯤ ꯅꯠꯇꯦ ꯏꯪꯈꯣꯜ ꯀꯣꯏꯕ ꯂꯤꯟ ꯁꯥꯗꯅ ꯃꯥꯒꯤ ꯊꯔꯣ ꯍꯥꯏꯕꯤ ꯑꯗꯨꯒ ꯁꯟ ꯄꯥꯕꯣꯠ ꯁꯦꯝꯃꯒ ꯀꯣꯏꯆꯠ ꯆꯠꯇꯅ ꯂꯩꯔꯦ ꯏꯆꯥꯅꯅꯦ ꯍꯌꯦꯡ ꯍꯤꯡꯍꯧꯒꯗꯕꯗꯣ ꯈꯜꯂꯨꯕꯗ ꯏꯄꯥꯁꯤ ꯁꯤꯕ ꯉꯝꯃꯣꯏꯗꯧꯔꯤꯅꯦ ꯍꯦ ꯊꯝꯕꯥꯜꯗꯣ ꯌꯥꯝꯅ ꯁꯥꯎꯅ ꯍꯥꯏꯔꯛꯏ ꯍꯦꯔꯥ ꯄꯥꯕꯥ ꯀꯔꯤꯅꯣ ꯑꯩꯒꯤꯗꯤ ꯀꯩꯝꯇ ꯋꯥꯕꯤꯔꯨꯅꯨ ꯅꯆꯥꯅꯨꯄꯥ ꯁꯛ ꯐꯖꯕ ꯑꯃ ꯂꯩꯔꯤꯕꯁꯦ ꯑꯁꯤꯒꯤ ꯑꯣꯏꯅ ꯋꯥꯕꯤꯌꯣ ꯍꯥꯏꯅꯔꯤꯉꯩ ꯇꯟꯖꯥꯗꯨꯗ ꯃꯆꯥꯅꯨꯄꯥꯗꯣ ꯅꯨꯄꯤ ꯑꯃꯅ ꯏꯔꯨꯖꯕ ꯀꯥꯔꯛꯄ ꯃꯑꯣꯡꯗ ꯊꯦꯛ ꯊꯦꯛꯇꯅ ꯐꯤꯗꯛ ꯆꯤꯡꯈꯠꯂꯒ ꯕꯥꯇꯤꯜ ꯑꯃ ꯄꯥꯏꯔꯒ ꯂꯥꯛꯂꯝꯃꯤ ꯊꯝꯕꯥꯜ ꯍꯥꯏꯅꯔꯤꯉꯩꯁꯤꯗ ꯂꯥꯛꯑꯦꯇꯣ ꯃꯁꯛ ꯑꯁꯤꯒ ꯌꯦꯡꯅꯤꯡꯗꯕꯅ ꯑꯃꯣꯝꯂ ꯂꯥꯕ꯭ꯔꯥ ꯈꯪꯗ ꯃꯈꯩ ꯇꯧꯖ ꯁꯥꯖꯩ ꯆꯪꯉꯣ ꯊꯧꯁꯨ ꯋꯥꯁꯨ ꯁꯥꯗꯦ ꯈꯣꯏꯃꯨ ꯍꯥꯏꯕꯗꯤ ꯊꯝꯕꯥꯜꯒꯤ ꯍꯦꯛ ꯃꯧꯄꯥꯅꯤꯄꯥꯅꯤ ꯃꯥꯒꯤ ꯇꯧꯐꯝ ꯊꯣꯛꯄ ꯐꯤ ꯐꯧꯗꯨꯅ ꯂꯩꯔꯤ ꯃꯄꯥꯗꯨꯅ ꯁꯣꯟꯖꯔꯛꯏ ꯊꯝꯕꯧ ꯑꯩꯒꯤ ꯄꯨꯟꯁꯤꯁꯦ ꯂꯣꯏꯔꯦꯗꯅ ꯇꯧꯖꯔꯁꯅꯨ ꯃꯥꯒꯤ ꯊꯣꯛꯄ ꯏꯄꯥꯞꯀꯤꯅꯤ ꯈꯜꯂꯒꯦ ꯈꯣꯏꯃꯨꯗꯣ ꯃꯈꯨꯠꯇ ꯄꯥꯏꯕ ꯕꯥꯇꯤꯟ ꯊꯝꯃꯒ ꯍꯥꯏꯔꯛꯏ ꯍꯣ ꯀꯅꯥ ꯄꯥꯞ ꯆꯦꯟꯕ ꯌꯥꯎꯔꯒꯦ ꯇꯧꯔꯤꯁꯤꯕꯣ ꯍꯩꯃꯥ ꯒꯨꯗ ꯃꯣꯔꯅꯤꯡꯁꯤꯗ ꯐꯛꯂꯥꯡꯗꯒꯤ ꯇꯥꯔꯛꯄ ꯆꯨꯝꯗꯧꯅ ꯇꯨꯃꯤꯟ ꯀꯂꯩꯅꯕꯤ ꯇꯧꯔꯗꯅ ꯌꯥꯝ ꯍꯩꯅꯗꯤꯌꯦ ꯊꯝꯕꯥꯜꯗꯣ ꯌꯥꯝꯅ ꯁꯥꯎꯅ ꯍꯥꯏꯔꯛꯏ ꯍꯦꯉꯥ ꯅꯪꯒꯤ ꯇꯧꯐꯝ ꯊꯣꯛꯄ ꯇꯨꯃꯤꯟ ꯇꯧ ꯌꯥꯗ꯭ꯔꯣ ꯄꯦꯄꯥ ꯉꯥꯡꯉꯗꯅ ꯊꯥꯖꯜꯂꯛꯀꯅꯤ ꯈꯣꯏꯃꯨꯅ ꯍꯥꯏꯔꯛꯏ ꯍꯥꯏꯒꯣ ꯉꯛꯆꯗ꯭ꯔꯥ ꯃꯦꯔꯤ ꯀꯣꯝ ꯑꯣꯏꯔ ꯃꯥꯜꯂꯦ ꯌꯥꯝ ꯀꯤꯗꯩꯌꯦ ꯃꯤ ꯈꯨꯗꯤꯡꯒꯤ ꯍꯥꯠꯀꯦ ꯇꯨꯞꯀꯦ ꯇꯧꯗꯧ ꯁꯔꯨꯛ ꯋꯥꯏꯁꯤ ꯍꯥꯏꯔꯒ ꯅꯨꯄꯤꯒꯤ ꯃꯑꯣꯡꯗ ꯆꯤꯡꯈꯠꯂꯤꯕ ꯐꯤꯗꯛ ꯑꯗꯨꯗꯒꯤ ꯁꯥꯝꯄꯨ ꯑꯃ ꯂꯧꯊꯣꯛꯂꯒ ꯍꯥꯏꯔꯛꯏ ꯁꯦ ꯁꯥꯝꯄꯨ ꯑꯃ ꯄꯤꯒꯦ ꯏꯔꯨꯗꯣ ꯐꯖꯅ ꯂꯨꯊꯣꯛꯎꯆꯣ ꯃꯔꯝ ꯃꯣꯛꯄ꯭ꯔꯥ ꯌꯦꯡꯒꯦꯕ ꯊꯝꯕꯥꯜ ꯌꯥꯝꯅ ꯁꯥꯎꯔꯗꯨꯅ ꯃꯁꯤ ꯃꯤ ꯌꯥꯝ ꯎꯁꯤꯠꯇꯦꯅꯦ ꯃꯁꯦ ꯄꯥꯏꯔꯝꯕ ꯁꯦꯟꯗꯜ ꯑꯗꯨꯅ ꯊꯥꯒꯦꯅ ꯀꯣꯏꯇꯥꯟ ꯇꯥꯜꯂꯤ ꯃꯈꯣꯏ ꯑꯅꯤꯒꯤ ꯃꯇꯧ ꯑꯗꯨꯗ ꯃꯄꯥ ꯑꯗꯨꯅ ꯍꯥꯏꯔꯛꯏ ꯊꯝꯕꯥꯜ ꯍꯩ ꯊꯝꯕꯥꯜ ꯌꯥꯔꯦ ꯇꯣꯛꯑꯣ ꯑꯉꯥꯡꯁꯤꯒ ꯆꯞ ꯍꯦꯛ ꯃꯥꯟꯅꯩ ꯅꯪꯁꯨ ꯈꯣꯏꯃꯨ ꯑꯗꯨꯅ ꯑꯃꯨꯛ ꯍꯥꯏꯔꯛꯏ ꯄꯥꯕꯥ ꯃꯁꯤ ꯄꯨꯔꯥ ꯍꯤꯡꯁꯥꯕꯤꯅꯦ ꯃꯁꯤ ꯃꯥꯒꯤ ꯃꯤꯑꯣꯠ ꯃꯤꯅꯩꯁꯤꯗ ꯑꯩꯒꯤ ꯀꯨꯆꯨꯒꯥꯁꯦ ꯑꯃꯠꯇ ꯐꯖꯧ ꯍꯥꯏꯕ ꯌꯥꯗ꯭ꯔꯕꯅꯦ ꯑꯩꯁꯦ ꯃꯄꯥ ꯑꯗꯨꯅ ꯍꯥꯏꯔꯛꯏ ꯌꯥꯔꯦ ꯇꯨꯃꯤꯟ ꯑꯝꯇ ꯂꯩꯅꯔꯣ ꯅꯈꯣꯏ ꯑꯅꯤꯒꯤ ꯃꯇꯧꯁꯤꯗꯅꯦ ꯏꯄꯥ ꯕꯤꯄꯤ ꯀꯥꯁꯦ ꯄꯣꯛꯈꯥꯏꯒꯗꯧꯔꯦ ꯆꯠꯂꯣ ꯅꯪꯒꯤꯁꯨ ꯅꯊꯧ ꯇꯧꯖꯔꯨꯔꯣ ꯆꯠꯂꯣ ꯈꯣꯏꯃꯨꯗꯣ ꯊꯦꯛꯇꯅ ꯃꯆꯦꯗꯨꯗ ꯎꯁꯤꯠꯇꯕ ಮಿಯꯦꯡ ꯑꯃ ꯌꯦꯡꯂꯝꯂꯒ ꯆꯪꯈꯤ ꯊꯝꯕꯥꯜ ꯌꯥꯝꯅ ꯅꯨꯡꯁꯤꯠꯇꯕ ಮಿಯꯦꯡ ꯑꯃꯒ ꯌꯦꯡꯉꯒ ꯍꯥꯏꯔꯛꯏ ꯇꯧꯔꯤꯁꯤ ꯌꯦꯡꯉꯣ ꯃꯁꯛ ꯑꯁꯤꯒ ꯃꯥꯏꯔꯦꯟ ꯊꯣꯡꯕꯗ ꯉꯥꯃꯨ ꯃꯀꯣꯛ ꯇꯥꯎꯕ ꯍꯦꯛ ꯃꯥꯜꯂꯗꯅ ꯇꯟꯖꯥꯗꯨꯗ ꯃꯥꯒꯤ ꯃꯃꯥꯟꯅꯕꯤ ꯊꯔꯣ ꯏꯄꯥ ꯄꯥꯈꯠꯅ ꯆꯦꯜꯂꯛꯏ ꯊꯔꯣ ꯊꯝꯕꯥꯜ ꯈꯨꯟꯒꯤ ꯄꯨꯈꯤ ꯃꯄꯥꯟꯗ ꯆꯩꯇꯦꯛ ꯀꯣꯠꯄꯤ ꯁꯥꯟꯅꯔꯤꯉꯩ ꯅꯧꯆꯥ ꯍꯥꯏꯔꯤꯕ ꯍꯩꯈꯛ ꯑꯃꯨꯕ ꯃꯥꯟꯕꯗꯨꯒ ꯅꯨꯡꯗꯝꯕ ꯍꯥꯏꯔꯤꯕ ꯊꯣꯡꯅ ꯆꯞꯈꯤꯕ ꯆꯨꯝ ꯃꯥꯟꯕꯗꯨꯒꯅꯦ ꯑꯅꯤꯗꯨ ꯂꯥꯛꯑꯒ ꯂꯣꯏꯅ ꯇꯟꯈꯥꯏꯔꯦ ꯁꯥꯟꯅꯕ ꯑꯃꯠꯇ ꯌꯥꯗ꯭ꯔꯦ ꯊꯝꯕꯥꯜꯅ ꯀꯔꯤ ꯃꯃꯥꯏꯗꯨ ꯊꯥꯖꯜꯂꯨ ꯌꯥꯗ꯭ꯔꯣ ꯊꯔꯣꯅ ꯑꯩꯈꯣꯏꯗꯤ ꯃꯤ ꯌꯥꯝꯃꯦ ꯑꯩꯗꯤ ꯏꯇꯣꯝꯇꯅꯤ ꯅꯪ ꯍꯧꯔꯒ ꯌꯩꯍꯟꯒꯦ ꯍꯥꯏꯗꯨꯅ ꯑꯩ ꯂꯥꯛꯏꯕꯅꯤ ꯊꯝꯕꯥꯜꯅ ꯃꯈꯣꯏ ꯀꯗꯥꯏ ꯂꯩꯍꯧꯒꯦ ꯊꯔꯣꯅ ꯈꯨꯟꯒꯤ ꯄꯨꯈꯤꯗ ꯈꯣꯏ ꯆꯣꯞꯍꯧꯔꯤ ꯊꯝꯕꯥꯜꯅ ꯂꯥꯛꯑꯣ ꯑꯗꯨꯗꯤ ꯑꯩ ꯅꯩꯒꯦ ꯂꯥꯛꯑꯣ ꯃꯈꯣꯏ ꯑꯅꯤ ꯃꯈꯨꯠ ꯄꯥꯏꯅꯗꯨꯅ ꯆꯦꯟꯈꯤ ꯃꯄꯥꯗꯨꯅ ꯃꯆꯥꯅꯨꯄꯤꯒꯤ ꯃꯇꯧꯗꯨ ꯎꯕꯗ ꯁꯣꯟꯖꯍꯧꯏ ꯂꯣꯏꯔꯦ ꯊꯝꯕꯧ ꯑꯩꯅ ꯄꯣꯛꯄ ꯏꯆꯥ ꯊꯝꯕꯥꯜ ꯑꯁꯦ ꯂꯣꯏꯔꯦ ꯊꯔꯣ ꯑꯃꯗꯤ ꯊꯝꯕꯥꯜ ꯆꯦꯜꯂꯛꯏ ꯊꯔꯣꯅ ꯊꯝꯕꯥꯜ ꯑꯥꯗ ꯂꯩꯔꯦ ꯇꯨ ꯀꯗꯥꯏꯅꯣ ꯅꯨꯡꯉꯥꯏꯅꯤ ꯉꯁꯤꯗꯤ ꯃꯈꯧꯔꯤ ꯆꯥꯔꯝꯕꯁꯦ
सुपाई हेक पाइसनगे लाओ नाइखाइस लाओ याम फन्ना ममांगदुदा चंगसली नौचाना हाइफेट यंगथोगुबदा उरी इताव इताव आदा लाइसिबु थरो थंबा नत्रो इताव नोंदमना माने इताव याम फिंगना लाई इताव नौचाना ngасai koina मखोई की सानबा थुगाई बगी लाखो माले इताव कानादे खंगसिनदबा सारगा चलौरसे फुक हगतुना इसै अमा nganglगा चतकी थंबाना लाउरखी ओय ओय नखोई निगाई को मखोई की मनाक तमना चंगसिली थंबाना नरिन याम लेबगी मौंगनिने हा कानानो ngasai sanabungda laaga sanaba thugai haibase ha nasindu khumune kanano nungdamba noksa ani do manani haiduna inaduna laiki thambana hai tumi layu nakhoi ani ngasidi saisina ne santhaba tare amata senba yaroi ko noksana madam miss aikhoi la leba matung tawjararoi thambana matau si ubada nungsiroi haiba sungamdine phare dudi hangoi oine ne songba tare phamu hangoi songgadabani ngasidi nongdamana itaw asina phado male he phamasi taw khoi taw tharona he phamun he asumna hangoi songduna chali tharo thambal ani su tungda inai nongdamba amadi nousadi hangoi songduna phana sangna chenthokre aduga yengthoaga hairai nongdamba nousa anina tharo thambal angaubi tharo thambal angaubi nupa phangdabi angaubi masi hairamlaga makhoi ani senki thambana kayada mi usitribano ne khangani nakhoi ani thengnaba mafamda ne naige nakhoi tharona bebet mathi leklaga to ye haibuduni mina laksarakibase ngasidi sak sangado mahande bo nupi thambana adudi sumaina tawrase mafam sidagi ne yum phawba chatpada lambida thengna ba mi singda loina khanaba horase adudi yarba tharona aduna pharani lao salase asumna makoi ani songduna la ami kadomdagino khangde bullet thoba pakhang amana makoi ani thomjinki tharona ayoima he nami tudra lambi sida iphai phaja khai salibasi udra he nangmuni ne haise wai se hairaga waliba makhongduda matindu khubakta sitlaga taisali thambana nupi yarese habirunu mi soiki boiramni haiba tharona kariba soibeneba nangonda tainarakani ko thambana is tomilam ta layuba nupase masak yam phajai haiba tharona ha masak phajai haiba nupa dusu makhoi ani ki manakta phamlaga hairaki ai phabana kayam solage uhuda tawbani sauya diko tharona kaisum tawdeda yai phabana adudi ai chacharage yarini ko makhoi ani punna yai phaba mafamdu thadoktuna chatki thambana haima kanagi phono pholama taure hausiki nupadugi natrosiba tharona oiramuni ye thambana lao tanarose phu ogatuna tharo thambal ani do tanarai upai laite chatkibana hankre thambana as phone mangkrena koiti thiramani do tharona kauba tadraba thambana chalo he ikhat khalingai tamo setpiro haibadagi sarkhinatra ngaktang taka michana banang hodewane tharona haidawna nupi ngasi phawba aphama nupa amata mitchida uraktabani ngasi gidadi haifet phajai he thambana karan tawnuko aigi oidoini tharona is ibema aiga hana michana khibani ko thambana phare dudi nang yaudana ne ai su hing mangamo ai yaudana nang su hing mangamo akhoi ni puna lairasira tharona aduna pharadra ani puna laiba haibasidi akhoi ani na han boiroidra thambana aduna pharani asumna mafamno thadoktana numittugi oinadi makhoi ani chatki mathangi numitta tharo amadi thamban phone tawnaba honarami adubu makhoi ani di lareksu amata haitabanina phone dusu tawba hiramde tharona nupiya yadrabo nate tawba hitrabro haiba thambana aisu nanga samanai ngan kai di iskun khara chachabodusu nangna hawdana chatrabanina kari sare hojikti nupiya tharona adudi hainu he nangsu lairik tamba tali haidudi thambana ho do hojikti kari sare se mitang baga samanare phajarini ba
ꯃꯈꯣꯏ ꯑꯅꯤ ꯃꯔꯩ ꯌꯦꯠꯅꯗꯨꯅ ꯂꯩꯔꯤꯉꯩ ꯇꯟꯖꯥꯗꯨꯗ ꯈꯣꯏꯃꯨ ꯊꯣꯛꯂꯛꯇꯨꯅ ꯃꯌꯥꯏꯗ ꯐꯝꯖꯤꯜꯂꯒ ꯍꯥꯏꯔꯛꯈꯤ ꯈꯣꯏꯃꯨ ꯄꯤꯔꯛꯑꯣꯁꯦ ꯉꯍꯥꯟꯅ ꯂꯥꯏꯔꯤꯛ ꯇꯝꯃꯨ ꯍꯥꯏꯗꯤ ꯌꯥꯗꯦ ꯁꯟꯊꯤ ꯈꯨꯟꯗꯅ ꯂꯩꯔꯦ ꯁꯦ ꯅꯈꯣꯏ ꯑꯅꯤꯒꯤ ꯑꯄꯥꯝꯕꯗꯣ ꯅꯪꯒꯤ ꯆꯦꯆꯧꯕꯤꯗ ꯍꯥꯏꯌꯣꯁꯦ ꯊꯔꯣ ꯊꯝꯕꯥꯜ ꯑꯅꯤꯅ ꯋꯥꯔꯤ ꯄꯨꯝꯕ ꯑꯃꯠꯇ ꯆꯤꯊꯗꯅ ꯈꯣꯏꯃꯨꯗ ꯂꯤꯔꯦ ꯈꯣꯏꯃꯨꯅ ꯑꯣ ꯑꯩ ꯚꯥꯞ ꯇꯥꯔꯦ ꯍꯥꯏꯔꯤꯁꯤꯅꯗꯤ ꯅꯨꯄꯥꯗꯨꯗ ꯐꯣꯟ ꯇꯧꯒꯦ ꯍꯥꯏꯕ ꯅꯠꯇ꯭ꯔꯣ ꯀꯅꯥꯒꯤ ꯅꯝꯕꯔꯕꯨ ꯌꯥꯎꯔꯤꯖꯥꯠꯅꯣ ꯃꯥꯒꯤꯁꯤꯕꯣ ꯑꯣ ꯃꯥꯏ ꯃꯣꯝ ꯍꯥꯏꯅ ꯀꯟꯇꯦꯛ ꯑꯃꯗꯤ ꯌꯥꯎꯔꯦ ꯃꯁꯤꯗ ꯍꯦꯛꯇ ꯇꯧꯔꯒꯦ ꯇꯨꯃꯤꯟ ꯂꯩꯌꯨꯀꯣ ꯋꯥ ꯑꯃꯠꯇ ꯉꯥꯡꯂꯛꯀꯅꯨ ꯅꯨꯄꯤꯒꯤ ꯃꯈꯣꯟ ꯁꯥꯒꯦ ꯌꯥꯏꯐꯕ ꯁꯣꯐꯥ ꯃꯊꯛꯇ ꯅꯣꯕꯦꯜ ꯑꯃ ꯁꯨꯝ ꯄꯥꯗꯨꯅ ꯂꯩꯔꯤ ꯇꯟꯖꯥꯗꯨꯗ ꯃꯃꯥꯒꯤ ꯐꯣꯟ ꯑꯗꯨ ꯃꯥꯒꯤ ꯃꯅꯥꯛꯇ ꯂꯩ ꯐꯣꯟ ꯂꯥꯛꯄ ꯃꯈꯣꯟ ꯇꯥꯔꯦ ꯌꯥꯏꯐꯕꯅ ꯁꯤꯗꯤ ꯑꯩꯒꯤ ꯃꯉꯧꯕ ꯐꯣꯟꯗꯨꯅꯤꯅꯦ ꯀꯅꯥꯅ ꯇꯧꯔꯤꯖꯥꯠꯅꯣ ꯍꯜꯂꯣ ꯈꯣꯏꯃꯨꯅ ꯍꯦꯜꯂꯣ ꯗꯥ ꯐꯣꯟꯁꯦ ꯇꯥꯍꯧꯕꯗꯒꯤ ꯑꯩꯈꯣꯏꯅ ꯈꯨꯟꯖꯔꯦ ꯗꯥꯅ ꯁꯪꯒꯗꯕ ꯃꯇꯝ ꯑꯃ ꯍꯦꯛꯇ ꯂꯥꯛꯑꯒ ꯂꯧꯕꯤꯕ ꯌꯥꯒꯅꯤꯗ ꯌꯥꯏꯐꯕꯅ ꯌꯥꯝ ꯅꯨꯡꯉꯥꯏꯖꯔꯦ ꯑꯗꯣꯝꯒꯤ ꯇꯧꯕꯤꯃꯟ ꯄꯨꯟꯁꯤꯒꯤ ꯀꯥꯎꯖꯔꯣꯏ ꯑꯗꯣ ꯀꯗꯥꯏꯗ ꯊꯦꯡꯅꯕ ꯌꯥꯒꯅꯤ ꯈꯣꯏꯃꯨꯅ ꯍꯦ ꯂꯋꯥꯏ ꯅꯨꯄꯤꯁꯤꯡ ꯀꯗꯥꯏꯗ ꯊꯦꯡꯅꯁꯤ ꯍꯥꯏꯈꯣ ꯍꯥꯏꯅꯣ ꯊꯔꯣꯅ ꯉꯔꯥꯡꯅꯦ ꯒꯥꯔꯤ ꯇꯨꯁꯟꯕ ꯃꯐꯝꯗꯨꯗ ꯊꯦꯡꯅꯁꯤ ꯍꯥꯏꯈꯣ ꯈꯣꯏꯃꯨꯅ ꯑꯣ ꯑꯩ ꯚꯥꯞ ꯇꯥꯔꯦ ꯗꯥ ꯉꯔꯥꯡ ꯒꯥꯔꯤ ꯇꯨꯁꯟꯕ ꯃꯐꯝꯗꯨꯗ ꯊꯦꯡꯅꯁꯦ ꯌꯥꯏꯐꯕꯅ ꯑꯣ ꯌꯥꯝ ꯅꯨꯡꯉꯥꯏꯖꯔꯦ ꯑꯗꯣ ꯀꯗꯥꯏ ꯀꯥꯟꯗ ꯂꯥꯛꯆꯧ ꯍꯥꯏꯕꯅꯣ ꯈꯣꯏꯃꯨꯅ ꯍꯌꯦꯡ ꯅꯨꯡꯊꯤꯟꯒꯤ ꯄꯨꯡ 2 ꯇꯥꯕ ꯃꯇꯝꯗ ꯊꯦꯡꯅꯁꯦꯗ ꯌꯥꯏꯐꯕꯅ ꯊꯥꯒꯠꯆꯔꯤ ꯊꯝꯖꯔꯒꯦꯀꯣ ꯌꯥꯏꯐꯕ ꯐꯣꯟꯗꯨ ꯊꯝꯃꯒ ꯅꯣꯛꯐꯦꯠ ꯇꯧꯖꯩ ꯈꯣꯏꯃꯨ ꯐꯣꯟ ꯊꯝꯂꯕ ꯃꯇꯨꯡ ꯃꯊꯟꯇ ꯐ꯭ꯔꯤꯡ ꯆꯣꯡꯉꯤ ꯑꯗꯨꯒ ꯊꯔꯣ ꯊꯝꯕꯥꯜ ꯑꯅꯤꯗ ꯑꯣꯟꯁꯤꯜꯂꯒ ꯍꯥꯏꯔꯛꯏ ꯅꯠꯇꯦ ꯏꯪꯁꯥꯕꯤ ꯅꯈꯣꯏꯕꯣ ꯈꯣꯟꯖꯦꯜ ꯀꯥꯗꯤ ꯂꯣꯏꯔꯦ ꯍꯥꯏꯕ ꯌꯥꯝ ꯊꯤꯅ ꯐꯖꯩ ꯍꯥꯏꯕ ꯈꯣꯟꯖꯦꯜꯗꯣ ꯑꯁ ꯊꯔꯣ ꯊꯝꯕꯥꯜ ꯑꯅꯤꯗꯣ ꯈꯣꯏꯃꯨꯒꯤ ꯃꯇꯧꯗꯨ ꯎꯕꯗ ꯉꯛꯅ ꯌꯦꯡꯂꯒ ꯂꯩꯔꯤ ꯑꯗꯨꯒ ꯊꯔꯣꯗꯣ ꯊꯝꯕꯥꯜꯒꯤ ꯃꯅꯥꯛꯇ ꯆꯪꯁꯤꯜꯂꯒ ꯐꯝꯃꯦ ꯊꯔꯣꯅ ꯅꯨꯄꯤ ꯑꯩ ꯆꯠꯂꯒꯦ ꯍꯌꯦꯡꯗꯤ ꯈꯔ ꯀꯦꯊꯔꯒ ꯆꯠꯅꯕꯅꯦ ꯐꯤꯔꯣꯟꯀꯥꯁꯦ ꯈꯔ ꯑꯝꯇ ꯁꯨꯔꯨꯈꯤꯒꯦ ꯊꯝꯕꯥꯜꯅ ꯍꯣꯏ ꯁꯨꯗꯣꯛꯎꯔꯣꯁꯨ ꯈꯣꯏꯃꯨꯅ ꯍꯦ ꯐꯤꯔꯣꯟ ꯁꯨꯕ ꯁꯨꯗꯕ ꯂꯥꯏꯔꯤ ꯅꯁꯥꯁꯤꯡꯗꯣ ꯑꯝꯇ ꯍꯥꯟꯅ ꯂꯨꯖꯊꯣꯛꯀꯣ ꯊꯝꯕꯥꯜꯅ ꯃꯁꯤ ꯌꯥꯎꯍꯦ ꯈꯣꯏꯃꯨꯅ ꯍꯦ ꯍꯤꯡꯁꯥꯕꯤꯁꯤꯡ ꯅꯈꯣꯏꯒꯤ ꯐꯅꯕꯅꯦ ꯑꯩꯅ ꯍꯥꯏꯕꯤꯔꯤꯁꯦ ꯊꯝꯕꯥꯜꯅ ꯊꯔꯣ ꯌꯥꯔꯦ ꯆꯠꯂꯣ ꯊꯦꯡꯈ꯭ꯔꯅꯤ ꯃꯁꯤ ꯑꯉꯥꯡꯁꯤꯒꯅꯦ ꯃꯥꯟꯅꯗꯅ ꯂꯩꯕ ꯍꯧꯅꯗꯦ ꯑꯁꯨꯝꯅ ꯍꯔꯥꯎ ꯇꯧꯗꯨꯅ ꯃꯐꯝꯗꯨꯗꯒꯤ ꯃꯈꯣꯏ ꯀꯥꯏꯅꯈꯤ ꯃꯊꯪꯒꯤ ꯅꯨꯃꯤꯠꯇ ꯊꯔꯣ ꯑꯃꯗꯤ ꯊꯝꯕꯥꯜ ꯍꯩꯇꯅ ꯃꯤꯅ ꯀꯦꯅꯩ ꯃꯇꯥꯒꯨꯝ ꯀꯦꯕ ꯍꯧꯈ꯭ꯔꯦ ꯑꯗꯨꯕꯨ ꯈꯣꯏꯃꯨꯅ ꯃꯈꯣꯏ ꯑꯅꯤꯒꯤ ꯃꯃꯥꯏꯗ ꯎꯔꯨꯕꯗ ꯈꯪꯂꯨꯗꯨꯅ ꯂꯥꯎꯔꯛꯏ ꯈꯣꯏꯃꯨꯅ ꯑꯣꯏꯃꯥ ꯃꯤ ꯍꯥꯠꯂꯦ ꯊꯝꯕꯥꯜꯅ ꯀꯩꯗꯧꯔꯒꯦ ꯈꯣꯏꯃꯨꯅ ꯅꯠꯇꯦ ꯃꯤꯕꯨ ꯑꯗꯨꯛ ꯊꯤꯅ ꯀꯤꯍꯟꯕ ꯍꯧꯅꯕ꯭ꯔꯥꯕ ꯑꯉꯥꯎꯕꯤꯁꯤꯡꯁꯤꯗꯤ ꯍꯩꯃ ꯃꯃꯥꯏꯁꯤꯡꯁꯤ ꯌꯦꯡꯉꯨꯅꯦ ꯀꯦꯔꯤꯕ ꯍꯥꯏꯗꯨꯔꯣ ꯅꯣꯏꯗꯨꯕꯣ ꯊꯔꯣꯅ ꯁꯨꯃꯥꯏꯅ ꯀꯦꯗ꯭ꯔꯗꯤ ꯈꯣꯏꯃꯨ ꯀꯃꯥꯏꯅ ꯀꯦꯅꯒꯦ ꯈꯣꯏꯃꯨꯅ ꯃꯦꯀꯞ ꯍꯩꯕꯤ ꯑꯩꯒꯤ ꯆꯠꯀꯥꯁꯦ ꯑꯃꯠꯇ ꯌꯦꯡꯗ ꯃꯈꯩ ꯑꯁ ꯑꯩꯗꯤ ꯌꯥꯝ ꯆꯥꯛꯑꯦꯗ ꯆꯠꯂꯣ ꯅꯃꯥꯏꯁꯤꯡꯗꯣ ꯑꯝꯇ ꯇꯥꯊꯣꯛꯎꯆꯣ ꯑꯉꯥꯡ ꯄꯨꯟꯅ ꯈꯪꯕ ꯇꯥꯔꯦ ꯊꯔꯣ ꯊꯝꯕꯥꯜ ꯑꯅꯤꯗꯨ ꯃꯤꯠꯆꯤ ꯈꯠꯅꯗꯨꯅ ꯂꯩ ꯈꯣꯏꯃꯨꯅ ꯍꯩꯃꯥ ꯆꯠꯂꯣ ꯍꯥꯏꯕꯅꯦ ꯑꯩ ꯑꯝꯇ ꯐꯖꯅ ꯀꯦꯒꯦ ꯅꯃꯥꯏꯁꯤꯡꯗꯣ ꯑꯝꯇ ꯇꯥꯊꯣꯛꯎꯆꯣꯕ ꯃꯈꯣꯏ ꯑꯅꯤ ꯃꯤꯠ ꯑꯅꯤꯗꯨ ꯌꯦꯡꯅꯔꯒ ꯏꯁꯤꯡ ꯂꯧꯕ ꯆꯠꯈ꯭ꯔꯦ ꯑꯗꯨꯒ ꯕꯥꯇꯤꯜ ꯑꯃꯒ ꯃꯥꯏ ꯇꯥꯊꯣꯛꯂꯝꯃꯤ ꯈꯣꯏꯃꯨꯒꯤ ꯃꯅꯥꯛꯇ ꯆꯪꯁꯤꯜꯂꯛꯏ ꯈꯣꯏꯃꯨꯅ ꯀꯦꯕ ꯍꯧꯈ꯭ꯔꯦ ꯌꯥꯝꯅ ꯐꯖꯅ ꯀꯦꯈ꯭ꯔꯦ ꯅꯨꯄꯤ ꯑꯃꯒꯤ ꯆꯞ ꯆꯥꯕ ꯃꯒꯨꯟ ꯉꯥꯛꯅ ꯀꯦꯈ꯭ꯔꯦ ꯈꯣꯏꯃꯨꯅ ꯀꯦꯕ ꯂꯣꯏꯔꯗꯨꯅ ꯁꯦ ꯁꯨꯃꯥꯏꯅ ꯐꯖꯅ ꯀꯦꯒꯗꯕ ꯀꯗꯥꯏꯗꯒꯤ ꯅꯈꯣꯏꯒꯤꯗꯨꯗꯤ ꯁꯦ ꯒꯥꯔꯤꯒꯤꯅꯦ ꯃꯅꯤꯡꯗ ꯌꯦꯛꯄ ꯂꯥꯏꯗꯣ ꯑꯗꯨ ꯍꯦꯛ ꯃꯥꯜꯂꯦ ꯊꯔꯣꯅ ꯍꯩꯃꯥ ꯁꯤꯗꯤ ꯌꯥꯝ ꯐꯖꯩꯌꯦ ꯊꯝꯕꯥꯜꯅ ꯀꯗꯥꯏꯅꯣ ꯑꯩ ꯑꯃꯨꯛ ꯌꯦꯡꯒꯦꯁꯦ ꯍꯩꯃꯥ ꯌꯥꯝ ꯐꯖꯩꯌꯦ ꯑꯩꯈꯣꯏꯁꯤꯗꯤ ꯅꯍꯥꯟꯗꯒꯤ ꯀꯦꯕꯤꯗꯗꯅ ꯃꯥꯡꯕ ꯌꯥꯅꯤꯗꯅ ꯈꯣꯏꯃꯨꯅ ꯍꯣ ꯑꯇꯥꯕ ꯑꯩꯒꯤꯁꯨ ꯈꯔ ꯈꯟꯕꯤꯌꯣ ꯑꯩ ꯌꯧꯕꯁꯨ ꯑꯃꯠꯇ ꯍꯦꯛ ꯌꯥꯎꯗꯦ ꯊꯔꯣ ꯊꯝꯕꯥꯜ ꯑꯅꯤꯗꯣ ꯅꯣꯛꯇꯨꯅ ꯁꯥꯏꯀꯜ ꯑꯃ ꯊꯧꯔꯒ ꯆꯠꯈ꯭ꯔꯦ ꯌꯥꯏꯐꯕ ꯂꯝꯕꯤꯒꯤ ꯃꯇꯥꯏ ꯑꯃꯗ ꯐꯝꯃꯒ ꯉꯥꯏꯗꯨꯅ ꯂꯩꯔꯝꯃꯤ ꯃꯈꯣꯏ ꯑꯅꯤꯁꯨ ꯁꯥꯏꯀꯜ ꯊꯧꯗꯨꯅ ꯂꯥꯛꯑꯝꯃꯤ ꯊꯝꯕꯥꯜꯅ ꯊꯔꯣ ꯑꯥꯗ ꯂꯩꯔꯦ ꯀꯃꯥꯏꯅ ꯇꯧꯗꯣꯏꯅꯣ ꯊꯔꯣꯅ ꯂꯥꯛꯑꯣꯍꯦ ꯁꯪꯁꯦ ꯊꯝꯕꯥꯜꯅ ꯑꯩꯗꯤ ꯀꯃꯥꯏꯅ ꯇꯧꯅꯤ ꯃꯤꯍꯨꯟꯒꯁꯦ ꯀꯩꯅꯣꯝ ꯇꯧꯔꯛꯑꯦ ꯍꯥꯏꯕ ꯊꯔꯣꯅ ꯑꯗꯨ ꯑꯣꯏꯔꯒꯅ ꯅꯪ ꯂꯩꯍꯧꯔꯒꯦꯔꯣ ꯊꯝꯕꯥꯜꯅ ꯏꯁ ꯌꯥꯔꯣꯏ ꯑꯩꯈꯣꯏ ꯑꯅꯤ ꯆꯞ ꯃꯥꯟꯅꯅ ꯈꯨꯠ ꯄꯥꯏꯅꯔꯒ ꯆꯪꯒꯗꯕꯅꯤ ꯊꯔꯣꯅ
लाओसे अदुदी साइकल दो अदाइदा खममो इखाइ जैबा साइकल दो खामदा मपा चाददुना तुख्रे थारोना इस नुपिया नंगसिदि याम खतले कमाइना तौनी आइदिया थंबाना सोइखिबने पंगांग दे ngange पाना मरोल अमा पाखतपने थारोना यारे लाओसे तुजावरसनु असुमना मकोय अनि नुपादुगी मनाक्ता संगसिलखि याइफाबना इसन खोय बिरब्रा थंबाना औ माने तामा सिदा लाइजरे फोन दो पुथोक्तना पीखि याइफाबना ओ याम नुमाइजरे इसन खोयगी तौबिमन पुंसिगी काउजर अदो मिंगदुबम त खंगजबा यागद्रो थंबाना आइगिना थंबान कवे थारोना तामो आइगिना थारो याइफाबना मिंगसु याम फजै सक्सु याम फजै पुक्सेनसु हाइनिंगा लैतना फजै थारो थंबाल अनिगी तौबिमन करिना लमन सिंगनी थंबाना लमन gi wafam dudi yarani da aikoi anisu tamogi mafam dagi nigedaba ma leirida yaipabana yani hekta hayo makoi ani nang hayo haiduna inaduna lei tharona sum tawbane tamogi gari sida aikoi ani amta tongjage haige tawbane da yaipabana atugi ore yani hekta tongbiyo gari start tawnaba sem sakre thambana थारो तंजासे मंगन में आदे अपाम नुपा हाइबसिदेने हेक्ता फागदबने लाओसे असुमना मकोय अनि गाड़ी दुदा काखरे थंबाना तामो ngasiदी तामो कोइगी युम खंगबो ओइना आइखोइसु लाके थौबिरो तामो याइफाबना करि नुपिसिं नुसिबो ngasi खक थेंगनबो तंगाइरि युम खंगबो लाके हाइसिबो ngau जाला थारोना मखाता ना माइरे तामो थौबिरो यारनी याइफाबना ओय अस मसिदि आइसु पसोइद्र माले असुमना गाड़ी दुदा थौदना मखोय अनिसु तोंगगा चटखि अदोमना करिगुंबा याइफाबा ओइरमबा नुपी अनिना मागी गाड़ी दा तोंगबो मतमदा अदोमगी पुकनिंगदा फावगदबदो कमेंदा थंबिरमु वरी असिगी मखा तारकपदा मखोय अहुम युम यौरखरे याइफाबना आइखोय युमने कखलो इमा इमो कदाइ चटखरजानो तौरिसिबा थंबाना यानिदा कनाम लैत्रसु यारनी तामो याइफाबना मातामनिने सिनुपिजिदे थंबाना तामोगी काना खरम ओइदोइनो याइफाबना सोमगिसिने सा थकिसिरो नत्रगा युमदा थिल्लोरो याइफाबगी कादो खंगलबा थारो थंबाल अनिना कादो थोंग हांदोक्तुना संखि सोफादा फमली थारोना अदुगा याइफाबसु तली कादुदा चंगलखि थंबांदी थोंग मरुमदा लैख्रे अदुगा थोंगी पोनादो लोनसनखि याइफाबा ममाई ममित इपा पाखतना मुन्ना येंगलगा लै थारोना तामो आइखोय अनि ngasiदी युमसिदेगी हनमा ngamaroy थंबाना खुदांग पाइरगा सिंगसिली अदुगा हाय फमोसे आइखोय अनि ngasi तामोदा पुन्ना सेलदबने याइफाबना हा करिबा आइ ngमोय वाई से आयरगा याइफाबा का अदुदा क्वेश्चन सेन्दुना लै उपाय लेते याइफाबा थारो थंबाल अनिबु सेन बताखि वारी असिगी अनि सुबतांक मथंगी वीडियो दा गाइमिनरसी।